ꯁ꯭ꯇꯦꯠꯀꯤ ꯃꯥꯡꯑꯣꯏꯅꯅ NRC ꯆꯠꯅꯍꯟꯒꯗꯕꯅꯤ ꯇꯛꯁꯤꯟꯕ ꯖꯦꯅꯔꯦꯜ ꯁ꯭ꯇ꯭ꯔꯥꯏꯛꯅ ꯆꯥꯎꯅ ꯑꯀꯥꯏꯕ ꯄꯤꯈ꯭ꯔꯤ꯫ ꯂꯩꯕꯥꯛ ꯑꯁꯤꯒꯤ ꯃꯐꯝ ꯄꯨꯝꯅꯃꯛꯇ ꯃꯄꯨꯡ ꯐꯥꯅ ꯄꯥꯡꯊꯣꯛꯀꯗꯕ ꯁꯦꯟꯁꯁ ꯑꯣꯐ ꯏꯟꯗꯤꯌꯥ 2027ꯒꯤ ꯊꯕꯛ ꯊꯧꯔꯝꯁꯤꯡ ꯑꯇꯣꯞꯄ ꯁ꯭ꯇꯦꯠ ꯈꯔꯗ ꯍꯧꯈꯤꯕꯒ ꯏꯔꯣꯏꯅꯅ ꯃꯅꯤꯄꯨꯔꯗꯁꯨ ꯃꯊꯪ ꯊꯥꯒꯤ 1ꯗꯒꯤ 30 ꯐꯥꯎꯕ ꯌꯨꯝꯊꯣꯡ ꯈꯨꯗꯤꯡꯗ ꯆꯪꯗꯨꯅ ꯃꯤꯀꯣꯛ ꯊꯤꯕꯒꯤ ꯊꯕꯛ ꯍꯧꯔꯒꯅꯤ ꯍꯥꯏꯅ ꯃꯅꯤꯄꯨꯔ ꯂꯩꯉꯥꯛꯅ ꯂꯥꯎꯊꯣꯛꯈꯤꯕꯒꯤ ꯃꯥꯌꯣꯛꯇ ꯊꯕꯛ ꯑꯁꯤ ꯍꯧꯗ꯭ꯔꯤꯉꯩꯗ ꯁ꯭ꯇꯦꯠ ꯑꯁꯤꯗ NRC ꯍꯥꯟꯅ ꯆꯠꯅꯍꯟꯒꯗꯕꯅꯤ ꯍꯥꯏꯕꯒꯤ ꯗꯤꯃꯥꯟ ꯇꯧꯔꯗꯨꯅ JFDꯅ ꯉꯔꯥꯡ ꯑꯍꯤꯡ ꯅꯣꯡꯌꯥꯏꯗꯒꯤ ꯆꯪꯁꯤꯜꯂꯛꯈꯤꯕ ꯄꯨꯡ 48ꯒꯤ ꯖꯦꯅꯔꯦꯜ ꯁ꯭ꯇ꯭ꯔꯥꯏꯛꯅ ꯃꯍꯧꯁꯥꯒꯤ ꯃꯤꯌꯥꯝꯗ ꯄꯨꯟꯁꯤꯗ ꯆꯥꯎꯅ ꯑꯀꯥꯏꯕ ꯄꯤꯈ꯭ꯔꯤ꯫ ꯃꯍꯧꯁꯥꯒ ꯃꯥꯟꯅꯗꯕ ꯃꯑꯣꯡꯗ ꯉꯔꯥꯡ Campaign for Just and Fair Delimitation convener Jitendra ꯅꯤꯉꯣꯝꯕꯅ general ꯁ꯭ꯇ꯭ꯔꯥꯏꯛꯀꯤ ꯈꯣꯡꯖꯪ ꯑꯁꯤ ꯉꯔꯥꯡ ꯅꯨꯃꯤꯗꯥꯡ ꯑꯃꯁꯨꯡ ꯉꯁꯤ ꯑꯌꯨꯛꯀꯤ ꯂꯣꯟꯅꯕ ꯅꯣꯡꯌꯥꯏꯗꯒꯤ ꯍꯧꯔꯒꯅꯤ ꯍꯥꯏꯗꯨꯅ ꯂꯥꯎꯊꯣꯛꯈꯤꯕꯒ ꯂꯣꯏꯅꯅ ꯍꯥꯏꯔꯤꯕ ꯄꯨꯡꯐꯝ ꯑꯁꯤ ꯌꯧꯔꯛꯄꯒ ꯇꯝꯄꯥꯛꯀꯤ ꯃꯔꯨꯑꯣꯏꯕ ꯂꯝꯕꯤꯁꯤꯡꯗ ꯇꯌꯔ ꯃꯩ ꯊꯥꯕꯒꯤ ꯊꯕꯛ ꯍꯧꯔꯛꯈꯤ꯫ ꯑꯍꯤꯡꯒꯤ ꯃꯇꯝ ꯑꯣꯏꯕ ꯑꯃꯁꯨꯡ ꯅꯣꯡ ꯆꯨꯕꯅ ꯖꯦꯅꯔꯦꯜ ꯁ꯭ꯇ꯭ꯔꯥꯏꯛ ꯁꯧꯒꯠꯄꯁꯤꯡꯅ ꯄꯥꯛꯇꯛꯅꯅ ꯊꯣꯔꯛꯇꯨꯅ ꯈꯣꯡꯖꯪ ꯑꯁꯤꯕꯨ ꯃꯥꯏ ꯄꯥꯛꯅꯕ ꯍꯣꯠꯅꯕꯒꯤ ꯃꯃꯤ ꯇꯥꯈꯤꯗ꯭ꯔꯕꯁꯨ, ꯉꯁꯤ ꯑꯌꯨꯛ ꯑꯉꯟꯕꯗꯒꯤꯗꯤ ꯃꯔꯨꯑꯣꯏꯅ ꯏꯝꯐꯥꯜ ꯋꯦꯁ, ꯏꯝꯐꯥꯜ ꯏꯁ, ꯕꯤꯁꯅꯨꯄꯨꯔ, ꯊꯧꯕꯥꯜ ꯑꯃꯁꯨꯡ ꯀꯛꯆꯤꯡꯅꯆꯤꯡꯕ ꯇꯝꯄꯥꯛꯀꯤ ꯗꯤꯁꯇ꯭ꯔꯤꯛꯁꯤꯡꯗ ꯍꯦꯟꯅ ꯑꯀꯟꯕ ꯈꯣꯡꯖꯪ ꯆꯪꯁꯤꯟꯅꯔꯛꯈꯤ꯫ ꯈꯣꯡꯖꯪ ꯑꯁꯤꯒꯤ ꯃꯅꯨꯡ ꯆꯟꯅ ꯈ꯭ꯋꯥꯏꯔꯝꯕꯟ ꯀꯩꯊꯦꯜ ꯐꯝꯈꯤꯗꯦ꯫ ꯀꯩꯊꯦꯜ ꯑꯁꯤꯒꯤ ꯑꯀꯣꯏꯕꯗ ꯂꯩꯔꯤꯕ ꯄꯥꯎꯅꯥ ꯑꯃꯁꯨꯡ ꯊꯥꯡꯒꯜ ꯀꯩꯊꯦꯜꯒꯤ ꯗꯨꯀꯥꯟꯁꯤꯡ ꯊꯣꯡ ꯂꯣꯟꯈꯤ꯫ ꯂꯝꯂꯣꯡ, ꯀꯣꯅꯨꯡ ꯃꯃꯥꯡ, ꯀꯣꯡꯕ, ꯂꯝꯐꯦꯜ, ꯇꯦꯔꯥ ꯀꯩꯊꯦꯜ, ꯅꯥꯎꯔꯦꯝꯊꯣꯡ, ꯁꯤꯡꯖꯃꯩ, ꯀꯛꯋꯥ, ꯄꯤꯁꯨꯝꯊꯣꯡ ꯑꯃꯗꯤ ꯀꯩꯁꯥꯝꯊꯣꯡꯒꯤ ꯀꯩꯊꯦꯜꯁꯤꯡꯁꯨ ꯄꯨꯝꯇꯥꯛ ꯇꯥꯛꯈꯤ꯫ ꯏꯝꯐꯥꯜ ꯐꯥꯎꯗꯨꯅ ꯆꯠꯂꯤꯕ ꯅꯦꯁꯅꯦꯜ ꯍꯥꯏꯋꯦ ꯑꯃꯁꯨꯡ ꯏꯟꯇꯔ ꯗꯤꯁꯇ꯭ꯔꯤꯛ ꯔꯣꯗꯁꯤꯡꯗ ꯂꯅꯥꯏ ꯒꯥꯔꯤ ꯈꯔꯈꯛ ꯆꯠꯄ ꯅꯠꯇꯅ ꯄꯦꯁꯦꯟꯖꯔ ꯁꯔꯚꯤꯁ ꯇꯧꯕ ꯃꯈꯜ ꯄꯨꯝꯅꯃꯛꯀꯤ ꯒꯥꯔꯤꯁꯤꯡ ꯆꯦꯟꯈꯤꯗꯦ꯫ ꯑꯣꯏꯜ ꯄꯝꯞꯁꯤꯡ ꯊꯣꯡ ꯂꯣꯟꯈꯤ꯫ ꯁ꯭ꯀꯨꯜꯗꯒꯤ ꯍꯧꯔꯒ ꯀꯣꯂꯦꯖꯀꯤ, ꯌꯨꯅꯤꯚꯔꯁꯤꯇꯤ ꯐꯥꯎꯕ ꯑꯃꯁꯨꯡ ꯕꯦꯡꯛꯁꯤꯡ ꯊꯣꯡ ꯍꯥꯡꯈꯤꯗꯦ꯫ ꯌꯨꯅꯥꯏꯇꯦꯗ ꯅꯥꯒꯥ ꯀꯥꯎꯟꯁꯤꯜꯅ JFDꯒꯤ ꯈꯣꯡꯖꯪ ꯃꯥꯡꯖꯧꯅꯅ ꯁꯧꯒꯠꯂꯛꯈꯤꯕꯅ ꯁꯦꯅꯥꯄꯇꯤ ꯗꯤꯁꯇ꯭ꯔꯤꯛ ꯍꯦꯗꯀ꯭ꯋꯥꯔꯇꯔꯗꯁꯨ ꯖꯦꯅꯔꯦꯜ ꯁ꯭ꯇ꯭ꯔꯥꯏꯛ ꯑꯁꯤꯒꯤ ꯆꯩꯊꯦꯡ ꯐꯪꯈꯤ꯫ ꯇꯣꯉꯥꯟ ꯇꯣꯉꯥꯟꯕ ꯗꯤꯁꯇ꯭ꯔꯤꯛꯁꯤꯡꯗ ꯂꯩꯕ ꯂꯩꯉꯥꯛꯀꯤ ꯂꯣꯏꯁꯪꯁꯤꯡꯗ ꯑꯦꯝꯄ꯭ꯂꯣꯌꯤꯁꯤꯡ ꯀꯥꯔꯛꯄꯒꯤ ꯆꯥꯡ ꯌꯥꯝꯅ ꯅꯦꯝꯈꯤ꯫ ꯈꯣꯡꯖꯪ ꯑꯁꯤ ꯁꯧꯒꯠꯄꯁꯤꯡꯅ ꯂꯝꯕꯤꯗ ꯇꯥꯌꯔ ꯃꯩ ꯊꯥꯕ, ꯎ ꯋꯥ ꯑꯃꯁꯨꯡ ꯅꯨꯡ ꯊꯝꯖꯤꯟꯗꯨꯅ ꯆꯠꯊꯣꯛ ꯆꯠꯁꯤꯟ ꯌꯥꯍꯟꯗꯕ, ꯐꯦꯟꯁꯤꯡ ꯊꯥꯔꯒ ꯐꯝꯖꯤꯟꯗꯨꯅ ꯂꯩꯕ ꯑꯃꯁꯨꯡ ꯑꯇꯩ ꯄꯣꯠꯂꯝꯁꯤꯡ ꯁꯤꯖꯤꯟꯅꯗꯨꯅ ꯂꯝꯕꯤ ꯊꯤꯡꯕꯒꯤ ꯈꯣꯡꯖꯪ ꯆꯪꯁꯤꯟꯈꯤ꯫ ꯃꯐꯝ ꯈꯔꯗ ꯈꯣꯡꯖꯪꯂꯣꯏꯁꯤꯡꯕꯨ ꯇꯟꯈꯥꯏꯅꯕ ꯄꯨꯂꯤꯁꯅ ꯇꯤꯌꯔ ꯒ꯭ꯌꯥꯁ ꯁꯦꯜꯁꯤꯡ ꯀꯥꯞꯈꯤ꯫ ꯅꯣꯡ ꯆꯨꯔꯛꯂꯕꯁꯨ ꯈꯣꯡꯖꯪꯂꯣꯏꯁꯤꯡꯅ ꯈꯣꯡꯐꯝ ꯍꯟꯗꯣꯛꯇꯅ ꯑꯆꯠ ꯑꯋꯣꯛ ꯊꯤꯡꯈꯤ꯫ ꯃꯐꯝ ꯈꯔꯒꯤ ꯂꯝꯕꯤꯗ ꯂꯥꯛꯄ VIP ꯑꯃꯗꯤ ꯑꯁꯥꯝ ꯔꯥꯏꯐꯜꯁꯅꯆꯤꯡꯕꯁꯤꯡ ꯊꯠꯇꯨꯅ ꯊꯝꯂꯒ ꯆꯠꯍꯟꯗꯕꯒꯤ ꯃꯃꯥꯏ ꯂꯩꯗꯨꯅ ꯍꯟꯕ ꯌꯥꯎꯈꯤ꯫ ꯁ꯭ꯇꯦꯠ ꯐꯣꯔꯁ ꯂꯥꯛꯇꯨꯅ ꯂꯝꯕꯤꯗ ꯑꯆꯠ ꯑꯋꯣꯛ ꯊꯤꯡꯅꯅꯕ ꯐꯩꯖꯤꯟꯕ ꯎ ꯋꯥꯁꯤꯡ ꯃꯐꯝ ꯈꯔꯗꯒꯤ ꯂꯧꯊꯣꯛꯈꯤ꯫ ꯖꯦꯅꯔꯦꯜ ꯁ꯭ꯇ꯭ꯔꯥꯏꯛꯀꯤ ꯈꯣꯡꯖꯪ ꯆꯪꯁꯤꯜꯂꯤꯉꯩꯗ ꯒꯥꯔꯤ ꯑꯆꯧꯕ ꯑꯃꯁꯨꯡ ꯃꯆꯥꯗ ꯂꯥꯛꯄ ꯃꯤꯑꯣꯏꯁꯤꯡꯒꯤ ꯁꯛꯇꯥꯛ ꯆꯦꯅꯁꯤꯡ ꯄꯨꯊꯣꯛꯂꯒ ꯃꯈꯣꯏꯕꯨ ꯏꯁꯦꯟꯁꯤꯌꯦꯜ ꯁꯔꯚꯤꯁꯀꯤ ꯃꯅꯨꯡ ꯆꯟꯕ꯭ꯔꯥ ꯅꯠꯇ꯭ꯔꯒ ꯆꯟꯗꯕ꯭ꯔꯥ ꯍꯥꯏꯕꯅꯆꯤꯡꯕ ꯆꯦꯛ ꯇꯧꯔꯒ ꯆꯠꯍꯟꯈꯤ꯫ ꯇꯝꯄꯥꯛꯀꯤ ꯗꯤꯁꯇ꯭ꯔꯤꯛ ꯃꯉꯥꯃꯛꯇ ꯃꯈꯜ ꯑꯃꯠꯇꯒꯤ ꯍꯔꯥꯎ ꯀꯨꯝꯍꯩꯁꯤꯡ ꯄꯥꯡꯊꯣꯛꯅꯈꯤꯗꯦ꯫ ꯑꯣꯏꯜ ꯄꯝꯞꯁꯤꯡ ꯊꯣꯡ ꯂꯣꯟꯅꯈꯤ꯫ ꯃꯐꯝ ꯈꯔꯗ ꯂꯩꯕ ꯑꯣꯏꯜ ꯄꯝꯞꯁꯤꯡꯒꯤꯅ ꯃꯁꯤꯒꯤ ꯃꯃꯥꯡ ꯑꯃꯁꯨꯡ ꯃꯅꯥꯛꯇ ꯕ꯭ꯂꯦꯛꯇ ꯄꯦꯇ꯭ꯔꯣꯜ ꯑꯃꯁꯨꯡ ꯗꯤꯖꯜ ꯌꯣꯟꯕ ꯌꯥꯎꯈꯤ꯫ ꯖꯦꯅꯔꯦꯜ ꯁ꯭ꯇ꯭ꯔꯥꯏꯛ ꯁꯧꯒꯠꯄ ꯃꯤꯌꯥꯝꯒꯤ ꯃꯅꯨꯡꯗꯒꯤ ꯃꯔꯨꯑꯣꯏꯅ ꯅꯨꯄꯤꯁꯤꯡꯅ ꯂꯝꯕꯤ ꯃꯌꯥꯏꯗ ꯄꯨꯂꯞ ꯐꯝꯖꯤꯟꯗꯨꯅ ꯊꯤꯡꯖꯤꯟꯕꯒꯤ ꯈꯣꯡꯖꯪꯁꯨ ꯆꯪꯁꯤꯟꯈꯤ꯫ ꯈꯣꯡꯖꯪ ꯆꯪꯁꯤꯜꯂꯤꯉꯩ ꯃꯅꯨꯡꯗ ꯁꯦꯟꯁꯁ ꯑꯃꯁꯨꯡ ꯅꯦꯁꯅꯦꯜ ꯔꯦꯖꯤꯁꯇꯔ ꯑꯣꯐ ꯁꯤꯇꯤꯖꯟ, NRCꯒꯤ ꯃꯇꯥꯡꯗ ꯃꯃꯨꯠ ꯇꯥꯅ ꯈꯪꯕ ꯃꯤꯑꯣꯏꯁꯤꯡꯅ ꯂꯥꯎꯗ ꯁ꯭ꯄꯤꯀꯔꯅꯆꯤꯡꯕ ꯁꯤꯖꯤꯟꯅꯗꯨꯅ ꯈꯣꯡꯖꯪ ꯑꯁꯤ ꯀꯔꯤꯒꯤꯗꯃꯛꯇ ꯆꯪꯁꯤꯜꯂꯤꯕꯅꯣ ꯍꯥꯏꯕꯒꯤ ꯃꯇꯥꯡꯗ ꯄꯨꯟꯅ ꯋꯥꯈꯜ ꯇꯥꯃꯤꯟꯅꯕꯒꯤ ꯃꯤꯐꯝꯅꯆꯤꯡꯕ ꯄꯥꯡꯊꯣꯛꯄꯁꯨ ꯌꯥꯎꯈꯤ꯫ ꯉꯁꯤ ꯅꯨꯃꯤꯗꯥꯡ ꯑꯊꯦꯡꯕ ꯐꯥꯎꯕꯗꯗꯤ ꯆꯠꯊꯔꯛꯂꯤꯕ ꯄꯨꯡ 48ꯒꯤ ꯖꯦꯅꯔꯦꯜ ꯁ꯭ꯇ꯭ꯔꯥꯏꯛ ꯑꯁꯤꯒꯤ ꯃꯅꯨꯡꯗ ꯄꯥꯝꯗꯕ ꯊꯧꯗꯣꯛꯁꯤꯡ ꯊꯣꯛꯄꯒꯤ ꯄꯥꯎ ꯐꯪꯕ ꯉꯝꯈꯤꯗꯦ꯫ ꯂꯝꯕꯤ ꯑꯌꯥꯝꯕꯗ ꯁ꯭ꯇꯦꯠ ꯁꯦꯟꯇ꯭ꯔꯦꯜ ꯐꯣꯔꯁꯁꯤꯡꯅ ꯉꯥꯛ ꯁꯦꯟꯕꯒꯤ ꯊꯕꯛ ꯍꯦꯟꯅ ꯀꯟꯈꯠꯈꯤ꯫ ꯁꯦꯀ꯭ꯌꯨꯔꯤꯇꯤ ꯐꯣꯔꯁꯅ ꯈꯣꯡꯖꯪ ꯑꯁꯤ ꯆꯪꯁꯤꯜꯂꯒꯅꯤ ꯂꯥꯎꯊꯣꯛꯈꯤꯕ JFD ꯌꯥꯎꯅ ꯈꯣꯡꯖꯪꯂꯣꯏꯁꯤꯡ ꯐꯥ ꯄꯨꯟꯕꯒꯤ ꯄꯥꯎꯁꯨ ꯑꯣꯐꯤꯁꯤꯌꯦꯜ ꯑꯣꯏꯅ ꯐꯪꯈꯤꯗꯦ꯫ ꯑꯃꯔꯣꯝꯗ ꯈꯣꯡꯖꯪ ꯑꯁꯤꯒꯤ ꯃꯅꯨꯡ ꯆꯟꯅ ꯕꯤꯁꯅꯨꯄꯨꯔ, ꯅꯝꯕꯣꯜ, ꯑꯣꯏꯅꯥꯝ, ꯅꯤꯡꯊꯧꯈꯣꯡ, ꯃꯣꯏꯔꯥꯡ, ꯀꯨꯝꯕꯤ, ꯀ꯭ꯋꯥꯛꯇꯥꯒꯤ ꯀꯩꯊꯦꯜꯁꯤꯡ ꯊꯣꯡ ꯂꯣꯟꯈꯤ꯫ ꯇꯤꯗꯤꯝ ꯂꯝꯕꯤ ꯄꯔꯤꯡꯗ ꯑꯆꯠ ꯑꯋꯣꯛꯁꯤꯡ ꯊꯤꯡꯈꯤ꯫ ꯃꯣꯏꯔꯥꯡ ꯀꯩꯊꯦꯜꯒꯤ ꯑꯣꯏꯅꯗꯤ ꯀꯦꯒꯦ ꯃꯣꯏꯔꯥꯡ ꯀꯦꯟꯗ꯭ꯔ ꯑꯄꯨꯟꯕ ꯂꯨꯞ, ꯃꯣꯏꯔꯥꯡ ꯑꯄꯨꯟꯕ ꯃꯩꯔꯥ ꯄꯥꯏꯕꯤ ꯏꯃꯥ ꯂꯨꯞ ꯑꯃꯁꯨꯡ ꯑꯄꯨꯟꯕ ꯅꯨꯄꯤ ꯂꯨꯞ ꯕꯤꯁꯅꯨꯄꯨꯔꯅ ꯊꯣꯔꯛꯇꯨꯅ ꯈꯣꯡꯖꯪ ꯆꯪꯁꯤꯟꯈꯤ꯫